Thaina mamangai matam amada Ibocha kauba nupa ama leirami. Ibocha asi kalak mihau yamna chaurami, mabuksu kaya phalamde. Masagi ta khanba miyoi oina tawi, selsu yamna pairami. Khul aduda khwaidagi nungaiba imungsi magi imungni. Ibocha asi likpasu yamna liami. Ibocha gi loinabigi mamingna Memcha haina kaurami. Memcha di mapuroibaga manade. Mahakti mabuk mapau yamna pharami. Mapuroiba khanghandana migi matengsu yamna panglami. Ibocha do chak chaba chakhumda changlai. Memcha su mapuroibana chananaba chaktu thiri. Kari injang thonggi nupi. Ngasai iche sangbido phabunga yonba laambani. Phabunga oina thongjille. Kari gi ngale hauribano. Ingkolda insang napi asuk yamna haurisidi. Asidagi hega thongba yadabro. Arembada sel manghaliba karigino. Jinda khakta hawgadabani. Puktadine chap managadoribani. Nupa, nungtiki chabasu nate, nong phadok chabasibu, atangba nga su natabasibu, nupa nangse, onthongna su lekre. Nangna sel mayam amata le haiduna kaidongna doino. Nong mata, ahawba insang amata su chaba phangde. Hey, lik challabadi, lik chabani, kawgunune. Sel tanbase, wakraba boni. Nangna nga chaningagana ne, long kholucho. Adudi, nga lebagi sel su tinglaroi. As, ai di onthongna haina khidreda, masigi nupase. Kadai, aigi chak to piro. Chak toklaga, thabak suriba singdo amuk yengsinba chatoini. Asamna Ibocha du chak adu charami, chak tokladuna thoklakpada sumangda Kula leptuna leirami. Ibocha na. Kula, kadoragi nangbo, engonda kari haningene. Tada, nanau sita adadagi sel kita pugi haiduna lakcharibani. Sel bu kayano ne. Tada, lupa manga khaktani. Adu nangbu kari pot purake. Tada, aidi kasu puzarakte bo. Kula, aidi pot ama thamdrabadi sel pidin he. Nangna sel lauke hairabadi, nangi nupigi sanado puro. Adu oirabadi, nangi sel du pigi. Tada, aigi nupigi di sanamachet amata leidre. Aigi icha nupa aton badusu yamna kanna naaduna leire. Upai leitraduna tada da haijarurage haiduna hekta laklaban. Mathangi thada soidana bijage. Kula, aidi pot thamdrabadi pidin he selse. Sana natrabaso mamal atangwa pot ama laurucho. Adu oirabadi nangi seldo ai pige. Kula do Ibocha da haijaba yaba haijarami adubo Ibocha na Kula na hairibadu tabiramde. Makoyanina sanariba warido Memcha na lona tarame. Upai leitraba Kula do mathwai wana chakhirami. Ibocha so mayumdagi thokre. Memcha do Kula gi yumda laklami. Kula do matha sana makok to paiduna dhari aduda famduna leiri. Memcha lakpado ubada. Itaima, yam thajadana nanawgida lakbirakpobu kari leirabagi itaima. Nataima na laklibase atagi nate. Nangi angang nai haibado kayam kana ngamdabano. Itaima, lok lai hautobani. Numi mari shure kemta chatab. Masadusu yamna sonjile. Amaiba makauraga yenghangi tawbani. Adubu khutsida selsu amata paidre. Angang nabase yam wabani. Phananaba yengthokko. Sese, nangna ngasai nangi tadada hairamba lupa mangado itaima na thinba laibani. Itaima, tadana pirairo selse. Nate, itaima na pibani. Itaima, tadana khangaga nganglabadi nanau selse lausararoge. Sidine, itaima ki selni. Nang tadagi sel nate. Lausilo Kula. Kula su sel adu laurami aduga hairai. Itaima, nanau selase yamna thuna amuk singjarake. Thuna singaktrabasune nangna leiraba kandi hekpiro. Asumna hairamlaga Memcha du chatkre. Ibocha so magi thabak supamda laktuna thabak suriba singadu yengsilami. Thabak suba mi singadu Ibocha lakpo ubada makhoi pulab Ibocha gi manakta changlai. Kaidore, thabak sugi de haidadana nakhoi pulab honaraga aigi nakta laklibadi. Makhoi mayam adudagi khara ahal oiraba nupa amana asumna hairai. Ibocha, aikhoina mafam asida thabak suraklebase yamna kuire. Aikhoigi khusumanse khara hinkatpiu. Hojiki pot khutang latang asida imung puba yamna warene he.
ꯑꯩꯅ ꯅꯈꯣꯏꯗ ꯄꯤꯔꯤꯕ ꯁꯦꯜꯗꯣ ꯌꯥꯔꯕꯅꯤ ꯃꯤꯒꯤꯗꯤ ꯑꯗꯨꯛ ꯌꯥꯝꯅ ꯄꯤꯕ ꯅꯠꯇꯦ ꯁꯦꯜ ꯌꯥꯝꯅ ꯄꯤꯗꯕꯤꯗ ꯊꯕꯛ ꯁꯨꯖꯒꯦ ꯍꯥꯏꯕ ꯌꯥꯝꯅ ꯂꯩ ꯅꯈꯣꯏ ꯌꯥꯝꯅ ꯋꯥꯔꯒꯅ ꯑꯩꯒꯤ ꯁꯤꯗꯒꯤ ꯇꯣꯛꯂꯒ ꯑꯇꯣꯞꯄ ꯑꯃꯗ ꯌꯥꯎꯈ꯭ꯔꯣ ꯃꯌꯥꯝꯗ ꯏꯕꯣꯆꯥꯒꯤ ꯋꯥꯗꯨ ꯇꯥꯕꯗ ꯀꯔꯤꯁꯨ ꯍꯥꯏꯔꯝꯗꯅ ꯇꯨꯃꯤꯟ ꯇꯨꯃꯤꯟ ꯆꯠꯈ꯭ꯔꯦ ꯁꯣꯝꯗ ꯊꯔꯣꯗꯣ ꯃꯦꯝꯆꯥꯕꯨ ꯎꯅꯕ ꯂꯥꯛꯂꯝꯃꯤ ꯊꯔꯣ ꯁꯨꯃꯥꯡꯗ ꯂꯦꯞꯇꯨꯅ ꯃꯦꯝꯆꯥꯕꯨ ꯀꯧꯔꯝꯃꯤ ꯃꯦꯝꯆꯥꯁꯨ ꯇꯥꯔꯗꯨꯅ ꯏꯃꯨꯡꯗꯒꯤ ꯊꯣꯛꯂꯛꯏ ꯊꯔꯣ ꯎꯕꯗ ꯃꯦꯝꯆꯥ ꯍꯔꯥꯎꯅ ꯍꯩꯃꯥ ꯏꯅꯦ ꯀꯗꯥꯏ ꯆꯠꯂꯨꯏꯅꯣ ꯏꯅꯦ ꯂꯥꯛꯄꯁꯦ ꯌꯥꯝ ꯊꯥꯖꯗꯤꯌꯦ ꯏꯅꯦꯁꯦ ꯅꯪꯒ ꯎꯅꯒꯦ ꯍꯥꯏꯗꯨꯅ ꯂꯥꯛꯂꯤꯕꯅꯤ ꯏꯅꯦ ꯏꯃꯨꯡꯗ ꯑꯣꯏꯅ ꯆꯪꯁꯦ ꯍꯣꯏ ꯍꯣꯏ ꯑꯁꯨꯝꯅ ꯊꯔꯣꯒ ꯃꯦꯝꯆꯥꯒꯗꯣ ꯏꯃꯨꯡꯗ ꯆꯪꯂꯛꯇꯨꯅ ꯐꯝꯂꯝꯃꯤ ꯃꯦꯝꯆꯥ ꯅꯪꯕꯨ ꯀꯃꯥꯏ ꯇꯧꯔꯤꯒꯦ ꯏꯅꯦꯁꯨꯅꯦ ꯅꯪꯒꯤ ꯅꯥꯛꯇ ꯇꯣꯏꯅ ꯂꯥꯛꯄꯁꯨ ꯉꯝꯗꯦ ꯏꯕꯣꯆꯥꯗꯤ ꯌꯨꯝꯗ ꯂꯩꯇꯕ꯭ꯔꯣ ꯏꯅꯦ ꯁꯨꯝ ꯄꯪꯂꯩ ꯂꯩꯔꯤ ꯍꯥꯏꯕꯗꯨꯅꯤꯗ ꯃꯥꯕꯨꯗꯤ ꯊꯕꯛ ꯁꯨꯕꯗꯣ ꯌꯦꯡꯁꯤꯜꯂꯨꯅꯤ ꯍꯥꯏꯅ ꯆꯠꯈꯤꯕꯅꯤ ꯅꯈꯣꯏꯕꯨ ꯂꯨꯍꯣꯡꯈꯤꯕꯁꯨ ꯐꯅ ꯀꯨꯏꯔꯦ ꯑꯉꯥꯡ ꯑꯃ ꯌꯥꯎꯍꯧꯅꯕ ꯇꯧꯅꯦ ꯏꯅꯦ ꯐꯅ ꯍꯣꯠꯅꯔꯕꯅꯤ ꯑꯗꯨꯕꯨ ꯌꯥꯗ꯭ꯔꯦ ꯇꯥꯏꯕꯪ ꯁꯦꯝꯕ ꯃꯄꯨ ꯃꯍꯥꯛꯅ ꯑꯩꯈꯣꯏꯒꯤ ꯂꯥꯏꯕꯛꯇ ꯏꯆꯥ ꯎ ꯍꯥꯏꯅ ꯊꯝꯕꯤꯔꯝꯗ꯭ꯔꯕ ꯃꯥꯜꯂꯦꯅꯦ ꯑꯗꯨꯒꯤꯗꯃꯛꯇꯅꯤꯅꯦ ꯏꯅꯦꯅ ꯂꯥꯛꯂꯤꯕꯁꯦ ꯌꯥꯝꯅ ꯍꯩꯕꯤ ꯑꯃꯥꯏꯕꯤ ꯑꯃ ꯂꯩꯔꯦ ꯑꯗꯨꯗꯅꯦ ꯏꯕꯣꯆꯥꯒ ꯅꯪꯒ ꯑꯃꯨꯛꯇꯪ ꯆꯠꯇꯨꯅ ꯌꯦꯡꯂꯨꯆꯣ ꯌꯥꯝꯅ ꯍꯩꯕ ꯃꯥꯏꯕꯤꯅꯤ ꯃꯆꯥ ꯄꯣꯛꯆꯗꯕ ꯀꯌꯥ ꯑꯃꯥꯏꯕꯤ ꯑꯗꯨꯒꯤ ꯊꯧꯖꯥꯜꯗꯒꯤ ꯃꯆꯥ ꯎꯈ꯭ꯔꯕꯅꯤ ꯏꯅꯦ ꯑꯃꯥꯏꯕꯤꯗꯨꯕꯨ ꯀꯗꯥꯏꯋꯥꯏꯗꯒꯤꯅꯣ ꯍꯣ ꯊꯪꯅꯕ ꯈꯨꯜ ꯑꯁꯤꯗꯒꯤꯅꯤ ꯃꯃꯤꯡꯅꯅꯦ ꯑꯃꯥꯏꯕꯤ ꯇꯝꯄꯥꯛ ꯀꯧꯕꯅꯤ ꯌꯥꯝꯅ ꯊꯨꯅ ꯆꯠꯇꯨꯅ ꯑꯃꯨꯛꯇ ꯌꯦꯡꯂꯨꯆꯣ ꯏꯅꯦ ꯃꯥꯅꯕꯨ ꯌꯥꯔꯛꯇꯧ ꯃꯥꯟꯗꯦꯗ ꯀꯔꯤꯒꯤ ꯌꯥꯔꯣꯏꯗꯣꯏꯅꯣ ꯃꯆꯥ ꯌꯥꯎꯗ꯭ꯔꯕꯗꯤ ꯃꯥꯅ ꯇꯥꯜꯂꯤꯕ ꯁꯦꯜꯁꯤꯡ ꯑꯗꯣ ꯀꯩꯗꯧꯅꯒꯗꯧꯔꯤꯕꯅꯣ ꯅꯪꯅ ꯐꯖꯅ ꯍꯥꯏꯌꯨ ꯑꯗꯨꯗꯤꯅꯦ ꯏꯅꯦ ꯑꯃꯨꯛ ꯆꯠꯅꯅꯕ ꯇꯧꯔꯒꯦ ꯅꯣꯏ ꯃꯥꯃꯁꯨ ꯊꯪꯅꯕ ꯈꯨꯜꯗ ꯊꯕꯛꯀꯤ ꯆꯠꯈꯤꯕꯅꯤ ꯌꯨꯝꯗꯁꯨꯅꯦ ꯀꯅꯥꯝꯇ ꯂꯩꯔꯝꯃꯔꯣいꯏꯅꯦ ꯀꯩꯅꯣ ꯆꯠꯂꯒꯦ ꯍꯥꯏꯔꯣ ꯀꯩꯝꯇꯁꯨ ꯆꯥꯃꯤꯟꯅꯗ꯭ꯔꯦ ꯇꯧꯔꯤꯁꯦ ꯍꯣ ꯀꯔꯤꯕꯨ ꯆꯥꯗꯣꯏꯅꯣ ꯑꯗꯣ ꯏꯕꯣꯆꯥ ꯂꯥꯛꯄꯒ ꯍꯥꯏꯌꯨꯀꯣ ꯑꯗꯨꯗꯒꯤ ꯊꯦꯡꯖꯤꯟꯈ꯭ꯔꯕꯗꯤꯅꯦ ꯇꯨꯝꯂꯝꯗꯥꯏꯗ ꯄꯥꯟ ꯂꯧꯕ ꯇꯥꯔꯅꯤ ꯍꯣꯏꯅꯦ ꯊꯔꯣꯁꯨ ꯆꯠꯈ꯭ꯔꯦ ꯃꯦꯝꯆꯥꯁꯨ ꯏꯃꯨꯡꯗ ꯆꯪꯗꯨꯅ ꯊꯕꯛ ꯏꯪꯈꯥꯡ ꯂꯣꯏꯁꯤꯜꯂꯝꯃꯤ ꯅꯨꯃꯤꯠ ꯇꯥꯔꯛꯄꯒꯤ ꯑꯗꯨꯋꯥꯏꯗ ꯏꯕꯣꯆꯥꯁꯨ ꯃꯌꯨꯝꯗ ꯍꯜꯂꯛꯂꯝꯃꯤ ꯃꯦꯝꯆꯥꯁꯨ ꯃꯄꯨꯔꯣꯏꯕꯒꯤ ꯃꯅꯥꯛꯇ ꯆꯪꯂꯛꯇꯨꯅ ꯅꯨꯄꯥ ꯏꯅꯦ ꯊꯔꯣ ꯂꯥꯛꯑꯝꯃꯤ ꯃꯥꯗꯤ ꯀꯩꯗꯧꯕ ꯂꯥꯛꯏꯕ ꯁꯦꯜ ꯄꯨꯕ ꯂꯥꯛꯏꯔꯣ ꯅꯠꯇꯦ ꯑꯩꯈꯣꯏ ꯑꯅꯤꯒꯤ ꯃꯤꯠꯇ ꯏꯆꯥ ꯎꯗꯕ ꯑꯁꯦ ꯀꯣꯛꯅꯅꯕ ꯊꯪꯅꯕ ꯈꯨꯜꯗ ꯂꯩꯕꯤ ꯑꯃꯥꯏꯕꯤ ꯇꯝꯄꯥꯛꯇ ꯌꯦꯡꯉꯨ ꯍꯥꯏꯅ ꯍꯥꯏꯔꯝꯃꯤ ꯑꯃꯥꯏꯕꯤ ꯇꯝꯄꯥꯛꯇꯣ ꯌꯥꯝꯅ ꯍꯩ ꯍꯥꯏꯅꯩ ꯏꯅꯦꯅꯁꯨ ꯍꯩ ꯍꯥꯏꯔꯝꯃꯤ ꯑꯗꯣ ꯏꯕꯥꯅꯤꯁꯨ ꯑꯃꯥꯏꯕꯤ ꯇꯝꯄꯥꯛꯀꯤ ꯃꯅꯥꯛꯇ ꯆꯠꯇꯨꯅ ꯑꯃꯨꯛꯇꯪ ꯌꯦꯡꯂꯨꯁꯤꯔꯥ ꯏꯁꯣꯔꯅ ꯆꯥꯟꯕꯤꯔꯕꯗꯤ ꯏꯕꯥꯅꯤꯒꯤꯁꯨ ꯏꯆꯥ ꯐꯪꯖꯗꯣꯏꯅꯤ ꯍꯩ ꯑꯃꯥꯏꯕꯤꯗ ꯌꯦꯡꯂꯒ ꯀꯅꯥꯅ ꯃꯆꯥ ꯄꯣꯛꯑꯦ ꯍꯥꯏꯅꯣ ꯑꯔꯦꯝꯕꯗ ꯁꯦꯜ ꯇꯤꯡꯅꯅꯕꯅꯤ ꯑꯉꯥꯡ ꯌꯥꯎꯗ꯭ꯔꯤꯕꯁꯦ ꯑꯃꯔꯣꯝꯗ ꯌꯥꯝꯅ ꯐꯔꯕꯅꯤ ꯑꯉꯥꯡ ꯌꯥꯎꯔꯕꯗꯤ ꯆꯥꯕꯗꯒꯤ ꯐꯤꯔꯣꯜꯗꯒꯤ ꯁꯦꯜ ꯌꯥꯝꯅ ꯇꯤꯡꯒꯅꯤ ꯑꯉꯥꯡ ꯌꯥꯎꯗꯕꯁꯤꯅꯅꯦ ꯌꯥꯝ ꯐꯔꯕꯅꯤ ꯀꯩꯅꯣ ꯅꯨꯄꯥ ꯅꯪꯅ ꯍꯥꯏꯗꯨꯕꯣ ꯏꯆꯥ ꯌꯥꯎꯗ꯭ꯔꯕꯗꯤ ꯅꯪꯅ ꯇꯥꯜꯂꯤꯕ ꯂꯟ ꯊꯨꯝ ꯃꯌꯥꯝꯁꯦ ꯀꯩꯗꯧꯅꯗꯣꯏꯅꯣ ꯍꯌꯦꯡ ꯑꯩꯈꯣꯏꯅ ꯄꯥꯡꯒꯜ ꯁꯣꯜꯂꯕ ꯃꯇꯝꯗ ꯀꯅꯥꯅ ꯑꯩꯈꯣꯏꯒꯤ ꯁꯦꯕꯥ ꯇꯧꯕꯤꯒꯅꯤ ꯅꯨꯄꯤ ꯑꯗꯨꯒꯤꯗꯃꯛꯇꯅꯤꯅꯦꯍꯦ ꯁꯦꯜ ꯇꯥꯜꯂꯤꯕꯁꯦ ꯁꯦꯜꯅ ꯉꯝꯗꯕ ꯂꯩꯇꯕꯅꯤꯅꯦ ꯍꯩ ꯑꯩꯗꯤ ꯏꯀꯥꯎꯕꯨ ꯀꯥꯎꯏ ꯇꯥ ꯂꯨꯈꯣꯏ ꯍꯣꯏꯗꯒꯤꯅꯦ ꯃꯊꯣꯏ ꯂꯧꯔꯨꯒꯗꯕꯅꯤ ꯑꯃꯨꯛꯇ ꯂꯧꯔꯨꯈꯤꯒꯦ ꯀꯩꯅꯣ ꯅꯨꯃꯤꯠ ꯇꯥꯔꯀꯥꯟꯁꯤꯗ ꯆꯠꯄꯤꯈ꯭ꯔꯅꯨ ꯍꯌꯦꯡ ꯑꯣꯏꯅ ꯆꯠꯄꯤꯔꯣ ꯍꯩ ꯅꯪꯅ ꯈꯪꯉꯣꯏ ꯆꯥꯛ ꯊꯣꯡꯅꯅꯕ ꯇꯧꯔꯨꯔꯣ ꯍꯪꯒꯥꯝꯗꯣ ꯉꯥꯔꯤ ꯊꯥꯛꯇꯕꯤꯗ ꯊꯣꯡꯉꯨ ꯉꯥꯔꯤꯗꯣ ꯌꯥꯝ ꯇꯥꯡꯉꯕꯅꯤ ꯑꯁꯤ ꯍꯥꯏꯔꯝꯂꯒ ꯏꯕꯣꯆꯥꯁꯨ ꯆꯠꯈ꯭ꯔꯦ ꯃꯦꯝꯆꯥꯅ ꯈꯜꯂꯤ ꯑꯩꯕꯨ ꯃꯁꯤꯒꯤ ꯅꯨꯄꯥ ꯑꯁꯤꯕꯨ ꯀꯃꯥꯏꯅ ꯉꯥꯡꯅꯁꯤꯒꯦ ꯃꯦꯝꯆꯥ ꯑꯩꯒꯤ ꯄꯨꯟꯁꯤꯁꯦ ꯑꯣꯟꯊꯣꯛꯄ ꯅꯨꯄꯥ ꯑꯃꯗꯤ ꯍꯦꯛ ꯋꯥꯏꯊꯨꯡꯒꯤꯗꯀꯣ ꯃꯦꯝꯆꯥꯗꯣ ꯃꯨꯔꯨꯝ ꯃꯨꯔꯨꯝ ꯁꯣꯟꯗꯨꯅ ꯏꯃꯨꯡꯗ ꯆꯪꯈ꯭ꯔꯦ ꯁꯣꯝꯗ ꯏꯕꯣꯆꯥꯁꯨ ꯂꯨꯈꯣꯏ ꯈꯣꯏꯗ ꯂꯥꯛꯂꯝꯃꯤ ꯏꯕꯣꯆꯥ ꯁꯨꯃꯥꯡꯗ ꯂꯦꯞꯇꯨꯅ ꯂꯨꯈꯣꯏꯕꯨ ꯍꯟꯅ ꯍꯟꯅ ꯀꯧꯔꯝꯃꯤ ꯂꯨꯈꯣꯏꯁꯨ ꯇꯥꯔꯗꯨꯅ ꯏꯃꯨꯡꯗꯒꯤ ꯊꯣꯛꯂꯛꯏ ꯏꯕꯣꯆꯥ ꯅꯪ ꯂꯥꯛꯏꯗꯅ ꯅꯌꯥꯝꯕ ꯏꯃꯨꯡꯗꯒꯤ ꯐꯤꯗꯥ ꯂꯧꯊꯣꯛꯂꯨꯈꯤꯒꯦ ꯉꯥꯏꯍꯥꯛꯇ ꯂꯩꯔꯝꯃꯨ ꯂꯨꯈꯣꯏꯗꯨ ꯏꯃꯨꯡꯗ ꯆꯪꯗꯨꯅ ꯃꯣꯔꯥ ꯑꯃ ꯂꯧꯊꯣꯛꯇꯨꯅ ꯏꯕꯣꯆꯥꯗ ꯄꯤꯔꯝꯃꯤ ꯏꯕꯣꯆꯥꯁꯨ ꯃꯣꯔꯥ ꯑꯗꯨꯗ ꯐꯝꯗꯨꯅ ꯇꯥ ꯂꯨꯈꯣꯏ ꯅꯅꯥꯎꯅ ꯂꯥꯛꯆꯔꯤꯕꯁꯦ ꯑꯇꯩꯒꯤ ꯅꯠꯇꯦ ꯇꯥ ꯂꯨꯈꯣꯏꯒ ꯅꯅꯥꯎꯒ ꯊꯥꯅꯈꯤꯕ ꯃꯇꯝꯗꯣ ꯉꯁꯤꯅꯤ ꯑꯗꯣ ꯀꯃꯥꯏꯅ ꯇꯧꯁꯤꯕ ꯇꯥ ꯂꯨꯈꯣꯏ ꯏꯕꯣꯆꯥ ꯅꯌꯥꯝꯕꯁꯨ ꯏꯅꯥꯎꯒꯤ ꯁꯦꯜꯗꯣ ꯁꯤꯡꯇꯣꯛꯂꯒꯦ ꯈꯟꯕꯅꯤ ꯅꯇꯩꯃ ꯑꯃꯨꯛ ꯅꯥꯁꯤꯜꯂꯛꯇꯅ ꯕꯦꯔꯥ ꯑꯃꯨꯛ ꯀꯥꯗꯨꯅ ꯂꯩꯔꯤ ꯅꯪꯅ ꯉꯥꯏꯕꯒꯤ ꯉꯥꯏꯕꯤꯕ ꯃꯇꯝ ꯈꯔꯒ ꯉꯥꯏꯕꯤꯔꯣ
ꯇꯥꯂꯨꯈꯣꯏ, ꯃꯇꯝ ꯈꯔ ꯉꯥꯏꯕ ꯌꯥꯔꯣꯏꯗ. ꯑꯩꯁꯨ ꯇꯥꯂꯨꯈꯣꯏꯗꯒꯤ ꯁꯦꯜ ꯑꯗꯣ ꯂꯧꯗꯨꯅ ꯑꯇꯣꯞꯄꯗ ꯑꯃꯨꯛ ꯄꯤꯈꯤꯒꯗꯕꯅꯤ. ꯍꯌꯦꯡ ꯐꯥꯎꯕꯒꯤ ꯃꯅꯨꯡꯗ ꯑꯩꯒꯤ ꯁꯦꯜꯗꯣ ꯁꯨꯅ ꯄꯤꯕꯤꯔꯛꯎ. ꯅꯠꯇ꯭ꯔꯕꯗꯤ ꯇꯥꯂꯨꯈꯣꯏꯒꯤ ꯏꯪꯈꯣꯜ ꯃꯆꯦꯠ ꯑꯃꯗꯤ ꯑꯩꯅ ꯂꯧꯕ ꯇꯥꯔꯦ." ꯑꯁꯤ ꯍꯥꯏꯔꯝꯂꯒ ꯏꯕꯣꯆꯥꯗꯨ ꯆꯠꯈꯤꯔꯝꯃꯤ꯫ ꯃꯈꯣꯏꯒꯤ ꯂꯩꯀꯥꯏ ꯈꯨꯜ ꯑꯗꯨꯒꯤ ꯃꯤꯁꯤꯡ ꯑꯗꯨꯅ ꯏꯕꯣꯆꯥꯕꯨ ꯌꯥꯝꯅ ꯅꯨꯡꯁꯤꯔꯝꯗꯦ, ꯑꯗꯨꯕꯨ ꯃꯦꯝꯆꯥꯕꯨꯗꯤ ꯌꯥꯝꯅ ꯅꯨꯡꯁꯤꯅꯔꯝꯃꯤ꯫ ꯃꯉꯣꯟꯗꯒꯤ ꯁꯦꯜ ꯄꯨꯈꯤꯕꯁꯤꯡ, ꯁꯦꯜ ꯍꯟꯕ ꯉꯝꯗꯕꯁꯤꯡ ꯑꯗꯨꯒꯤ ꯁꯅꯥ, ꯏꯪꯈꯣꯜ, ꯂꯧꯁꯤꯡ ꯑꯗꯨꯕꯨ ꯏꯕꯣꯆꯥꯅ ꯂꯧꯔꯝꯃꯤ꯫ ꯏꯕꯣꯆꯥꯅ ꯇꯥꯜꯂꯤꯕ ꯂꯟ ꯊꯨꯝ ꯑꯁꯤ ꯆꯥꯔꯣꯜ ꯁꯨꯔꯣꯜ 10ꯅ ꯐꯝꯗꯨꯅ ꯆꯥꯔꯕꯁꯨ ꯂꯣꯏꯕ ꯅꯥꯏꯔꯔꯣꯏꯗꯕ ꯉꯥꯛꯇꯅꯤ꯫ ꯃꯦꯝꯆꯥꯗꯤ ꯃꯥꯒꯤ ꯅꯨꯄꯥꯒꯤ ꯃꯇꯧ ꯑꯁꯤꯗ ꯌꯥꯝꯅ ꯁꯥꯎꯅꯤꯡꯂꯝꯃꯤ꯫ ꯃꯦꯝꯆꯥꯗꯣ ꯃꯥꯒꯤ ꯅꯨꯄꯥꯗ ꯍꯥꯏꯕ ꯀꯥꯟꯅꯔꯔꯣꯏ ꯈꯜꯂꯗꯨꯅ ꯃꯅꯦ ꯊꯔꯣꯕꯨ ꯍꯧꯗꯨꯅ ꯑꯃꯥꯏꯕꯤ ꯇꯝꯄꯥꯛꯀꯤ ꯃꯅꯥꯛꯇ ꯂꯥꯛꯇꯨꯅ ꯌꯦꯡꯍꯜꯂꯝꯃꯤ꯫ ꯑꯃꯥꯏꯕꯤ ꯇꯝꯄꯥꯛꯅ ꯃꯦꯝꯆꯥꯒꯤ ꯃꯈꯨꯠ ꯑꯗꯨꯗ ꯃꯨꯟꯅ ꯌꯦꯡꯗꯨꯅ ꯍꯥꯏꯔꯛꯏ, "ꯏꯆꯥꯅꯨꯄꯤ, ꯅꯍꯥꯛꯀꯤ ꯅꯄꯨꯔꯣꯏꯕ ꯑꯁꯤꯗꯤ ꯌꯥꯝꯅ ꯂꯤꯛꯏ꯫ ꯃꯥꯅ ꯈꯟꯕ, ꯃꯥꯅ ꯇꯧꯕꯅ ꯆꯨꯝꯃꯤ ꯍꯥꯏꯕ ꯃꯤꯗꯥ ꯑꯣꯏꯅ ꯇꯧꯏ꯫ ꯑꯆꯨꯝꯕꯅꯤ ꯏꯃꯥ ꯃꯥꯏꯕꯤ, ꯅꯆꯥꯕꯨ ꯍꯟꯗꯛ ꯃꯄꯣꯛ ꯑꯁꯤꯃꯒꯤ ꯏꯃꯤꯠꯇ ꯏꯆꯥ ꯎꯕ ꯐꯪꯂꯔꯣꯏꯗ꯭ꯔꯥ? ꯏꯆꯥꯅꯨꯄꯤ, ꯑꯗꯨꯒꯤꯗꯃꯛ ꯅꯪꯅ ꯀꯔꯤꯒꯤ ꯋꯥꯔꯤꯕꯅꯣ? ꯇꯥꯏꯕꯪ ꯁꯦꯝꯕ ꯃꯄꯨ ꯃꯉꯣꯟꯗ ꯊꯃꯣꯏ ꯁꯦꯡꯅ ꯊꯧꯅꯤꯖꯁꯤ꯫ ꯏꯃꯥꯅ ꯅꯪꯒꯤ ꯈꯨꯕꯥꯛ ꯃꯌꯤ ꯑꯁꯦ ꯌꯦꯡꯕ ꯃꯇꯝꯗ ꯊꯦꯡꯂꯕꯁꯨ ꯊꯦꯡꯅ ꯃꯇꯤꯛ ꯃꯒꯨꯜ ꯌꯥꯝꯅ ꯂꯩꯕ ꯅꯆꯥꯅꯨꯄꯥ ꯑꯃ ꯐꯪꯖꯧ ꯍꯥꯏꯅ ꯇꯥꯏꯕꯪ ꯁꯦꯝꯕ ꯃꯄꯨ ꯃꯍꯥꯛꯅ ꯇꯝꯂꯤꯅꯦꯍꯦ." ꯃꯦꯝꯆꯥꯗꯤ ꯑꯃꯥꯏꯕꯤ ꯑꯗꯨꯒꯤ ꯋꯥ ꯑꯗꯨ ꯇꯥꯕꯗ ꯌꯥꯝꯅ ꯍꯔꯥꯎꯖꯔꯝꯃꯤ꯫ ꯊꯔꯣꯅ, "ꯏꯃꯥ ꯑꯃꯥꯏꯕꯤ, ꯏꯃꯧ ꯅꯨꯄꯤ ꯑꯁꯤꯕꯨ ꯏꯃꯥꯒꯤ ꯊꯧꯖꯥꯜꯗꯒꯤ ꯃꯃꯥ ꯑꯃꯨꯛꯇꯪ ꯑꯣꯏꯍꯟꯕꯤꯌꯨ꯫ ꯂꯥꯏ ꯑꯃꯨꯛꯇꯪꯗꯤ ꯈꯨꯔꯨꯝꯊꯣꯛꯁꯦ, ꯃꯁꯥꯗ ꯑꯌꯦꯠ ꯑꯄꯟ ꯂꯩꯔꯤꯕꯁꯤꯡꯁꯦ ꯀꯣꯛꯊꯣꯛ ꯆꯥꯝꯊꯣꯛꯅꯕ." ꯑꯁꯨꯝꯅ ꯑꯃꯥꯏꯕꯤ ꯇꯝꯄꯥꯛꯅ ꯂꯥꯏ ꯈꯨꯔꯨꯝꯂꯝꯃꯤ꯫ ꯃꯦꯝꯆꯥꯁꯨ ꯍꯟꯗꯛꯇꯤ ꯃꯆꯥ ꯐꯪꯒꯗꯕꯒꯤ ꯃꯃꯤ ꯑꯃ ꯎꯔꯛꯂꯝꯃꯤ, ꯑꯗꯨꯅ ꯃꯦꯝꯆꯥꯗꯨ ꯑꯌꯥꯝꯕ ꯃꯇꯝꯗ ꯍꯔꯥꯎꯅ ꯂꯩꯔꯝꯃꯤ꯫ ꯏꯕꯣꯆꯥꯗꯨ ꯃꯌꯨꯝꯗ ꯂꯥꯛꯇꯨꯅ ꯆꯥꯛꯈꯨꯝꯗ ꯆꯥꯛ ꯆꯥꯕ ꯆꯪꯂꯛꯏ꯫ "ꯅꯨꯄꯤ, ꯅꯪꯒꯤ ꯆꯥꯛꯇꯨꯕꯨ ꯍꯧꯖꯤꯛ ꯐꯥꯎꯕ ꯂꯣꯏꯗ꯭ꯔꯤꯕ꯭ꯔꯥꯅꯦ? ꯃꯇꯝꯁꯦ ꯊꯦꯡꯂꯤꯅꯦ ꯅꯪꯕꯣ." "ꯂꯣꯏꯔꯦ ꯂꯣꯏꯔꯦ, ꯑꯗꯨ ꯅꯨꯄꯥ, ꯄꯥꯎ ꯅꯨꯡꯉꯥꯏꯕ ꯃꯇꯝꯒꯤ ꯍꯥꯏꯗꯨꯅ ꯉꯁꯥꯏꯗꯒꯤ ꯉꯥꯏꯔꯝꯂꯤꯕꯅꯤ." "ꯀꯔꯤ ꯄꯥꯎ ꯅꯨꯡꯉꯥꯏꯕꯅꯣꯅꯦ ꯅꯨꯄꯤ?" "ꯅꯨꯄꯥ, ꯑꯩꯈꯣꯏꯒꯤ ꯃꯇꯝ ꯀꯌꯥꯗꯒꯤ ꯋꯥꯅ ꯉꯥꯏꯖꯔꯛꯄꯗꯣ ꯉꯁꯤꯗꯤ ꯏꯁꯣꯔꯅ ꯎꯕꯤꯔꯦ, ꯑꯩꯈꯣꯏ ꯑꯅꯤꯒꯤ ꯏꯆꯥ ꯐꯪꯒꯗꯧꯔꯦ." ꯏꯕꯣꯆꯥꯗꯤ ꯃꯆꯥ ꯐꯪꯒꯗꯧꯔꯦ ꯇꯥꯕꯗ ꯀꯔꯤꯁꯨ ꯍꯔꯥꯎꯔꯝꯗꯦ꯫ "ꯅꯪꯅ ꯉꯁꯥꯏꯗꯒꯤ ꯍꯔꯥꯎꯔꯤꯕꯁꯤꯗꯤ ꯏꯆꯥ ꯐꯪꯒꯗꯧꯔꯦꯅ ꯍꯔꯥꯎꯔꯤꯕ ꯑꯣꯏꯔꯦꯀꯣ?" "ꯍꯔꯥꯎꯗ꯭ꯔꯗꯤ ꯀꯩꯅꯣ ꯅꯨꯄꯥ, ꯃꯇꯝ ꯀꯌꯥꯗꯒꯤ ꯉꯁꯤꯒꯤ ꯅꯨꯃꯤꯠ ꯑꯁꯤꯕꯨ ꯋꯥꯅ ꯉꯥꯏꯖꯈꯤꯕꯅꯤ꯫ ꯅꯪꯅꯗꯤ ꯍꯔꯥꯎꯔꯤꯕ, ꯑꯩꯅꯗꯤ ꯁꯣꯝꯗ ꯃꯊꯥ ꯁꯥꯔꯤꯁꯤꯗꯤ ꯅꯪꯅ ꯈꯪꯕ ꯅꯠꯇꯦ." "ꯅꯨꯄꯥ, ꯅꯪꯗꯤ ꯅꯆꯥ ꯐꯪꯒꯗꯧꯔꯦ ꯍꯥꯏꯔꯒ ꯀꯔꯤꯒꯤ ꯃꯊꯥ ꯁꯥꯔꯤꯕ? ꯍꯧꯖꯤꯛꯀꯤ ꯃꯇꯝꯗ ꯑꯉꯥꯡ ꯑꯃ ꯁꯦꯝꯕꯗ ꯁꯦꯜ ꯃꯌꯥꯝ ꯑꯃ ꯆꯪꯈ꯭ꯔꯄꯣꯠꯅꯤ꯫ ꯁꯦꯟ ꯆꯪꯉꯦ ꯍꯥꯏꯗꯨꯅ ꯏꯆꯥ ꯄꯣꯛꯂꯔꯣꯏꯁꯦ ꯍꯥꯏꯔꯣ? ꯅꯨꯄꯥ, ꯀꯩꯅꯣ ꯅꯪ ꯍꯥꯏꯗꯨꯕꯣ?" "ꯍꯩ, ꯑꯩ ꯑꯗꯨꯗꯤ ꯍꯥꯏꯗꯦꯗꯅ꯫ ꯐꯔꯦꯁꯦ, ꯆꯥꯛꯇꯣ ꯊꯤꯗꯣꯛꯎ, ꯑꯩ ꯊꯕꯛ ꯆꯠꯇꯣꯏꯅꯤ." ꯑꯁꯨꯝꯅ ꯃꯦꯝꯆꯥꯅ ꯆꯥꯛꯇꯣ ꯊꯤꯗꯨꯅ ꯃꯄꯨꯔꯣꯏꯕꯕꯨ ꯆꯥꯛ ꯄꯤꯖꯔꯝꯃꯤ꯫ ꯃꯦꯝꯆꯥꯁꯨ ꯆꯥꯛ ꯆꯥꯕ ꯇꯣꯛꯂꯗꯨꯅ ꯊꯕꯛ ꯃꯐꯝꯗ ꯑꯃꯨꯛ ꯆꯠꯈ꯭ꯔꯦ꯫ ꯑꯁꯨꯝꯅ ꯃꯇꯝ ꯍꯧꯈꯤꯕꯅ ꯃꯦꯝꯆꯥꯁꯨ ꯃꯀꯨꯝ ꯃꯊꯥ ꯁꯨꯔꯗꯨꯅ ꯃꯆꯥꯅꯨꯄꯥ ꯑꯃ ꯐꯪꯖꯔꯝꯃꯤ꯫ ꯃꯦꯝꯆꯥꯅ ꯃꯆꯥꯅꯨꯄꯥ ꯑꯗꯨꯕꯨ ꯇꯥꯡꯅ ꯐꯪꯉꯤ ꯍꯥꯏꯗꯨꯅ ꯑꯇꯥꯡꯕ ꯍꯥꯏꯅ ꯀꯧꯔꯝꯃꯤ꯫ ꯏꯕꯣꯆꯥꯗꯤ ꯃꯆꯥ ꯅꯨꯡꯁꯤꯕꯒ ꯈꯪꯗꯦ, ꯃꯥꯒꯤ ꯃꯃꯤꯠꯇ ꯎꯔꯤꯕꯁꯤ ꯁꯦꯜ ꯈꯛꯇꯅꯤ꯫ ꯃꯆꯥꯒꯤ ꯃꯐꯤ ꯃꯔꯣꯜ ꯑꯃꯠꯇ ꯊꯣꯜꯂꯝꯗꯦ꯫ ꯑꯁꯨꯝꯅ ꯁꯨꯝ ꯍꯧꯈꯤꯕꯅ ꯑꯇꯥꯡꯁꯨ ꯄꯨꯡꯀꯛ ꯆꯥꯎꯔꯛꯂꯦ꯫ ꯃꯦꯝꯆꯥ ꯁꯨꯃꯥꯡꯗ ꯐꯧ ꯁꯨꯔꯤ, ꯑꯗꯨꯒ ꯑꯇꯥꯡꯕꯅ ꯃꯃꯥꯒꯤ ꯃꯅꯥꯛ ꯑꯗꯨꯗ ꯁꯥꯟꯅꯔꯤ꯫ ꯇꯟꯖꯥ ꯑꯗꯨꯗ ꯏꯕꯣꯆꯥꯁꯨ ꯊꯣꯡꯒꯥꯜꯂꯣꯝꯗꯒꯤ ꯆꯪꯂꯛꯏ꯫ ꯑꯇꯥꯡꯕꯗꯨ ꯃꯄꯥ ꯂꯥꯛꯄ ꯎꯕꯗ ꯍꯔꯥꯎꯗꯨꯅ ꯃꯄꯥꯒꯤ ꯃꯅꯥꯛꯇ ꯆꯦꯟꯁꯤꯟꯗꯨꯅ ꯃꯄꯥꯕꯨ ꯃꯈꯨꯠ ꯃꯆꯥ ꯑꯅꯤꯗꯨꯅ ꯀꯣꯟꯗꯨꯅ, "ꯕꯥꯕꯥ, ꯕꯥꯕꯥ, ꯑꯩꯒꯤ ꯑꯆꯥꯄꯣꯠ ꯂꯩꯔꯛꯄ꯭ꯔꯣ ꯕꯥꯕꯥ?" ꯏꯕꯣꯆꯥꯅ ꯃꯆꯥꯒꯤ ꯃꯈꯨꯠꯇꯨ ꯂꯧꯊꯣꯛꯇꯨꯅ ꯍꯥꯏꯔꯛꯏ꯫ "ꯍꯩ, ꯀꯗꯥꯏꯗꯒꯤ ꯑꯆꯥꯄꯣꯠꯅꯣꯅꯦ? ꯅꯈꯨꯠ ꯑꯃꯣꯠꯄꯗꯨꯅ ꯀꯣꯜꯂꯛꯀꯅꯨ, ꯐꯤꯔꯣꯜꯒꯁꯦ ꯂꯣꯏꯅ ꯃꯣꯠꯄ ꯇꯥꯔꯦ꯫ ꯆꯔꯥ 2 ꯁꯨꯅ ꯄꯤꯖꯕꯤꯔꯤꯕꯗꯣ ꯅꯔꯥꯏꯕꯛꯇꯣ ꯐꯔꯕꯅꯤ." "ꯀꯩꯅꯣ ꯃꯣꯏ ꯃꯄꯥꯅ ꯉꯥꯡꯕꯤꯔꯤꯗꯨꯕꯣ? ꯑꯉꯥꯡꯗꯣ ꯑꯩꯈꯣꯏ ꯑꯅꯤꯒꯤ ꯏꯆꯥꯅꯤ꯫ ꯏꯆꯥꯗꯨꯕꯨ ꯑꯗꯨꯃꯥꯏꯅ ꯍꯥꯏꯕ ꯍꯧꯅꯕ꯭ꯔꯣ? ꯃꯣꯏ ꯃꯄꯥ, ꯅꯣꯡ ꯐꯥꯗꯣꯛ ꯊꯕꯛ ꯍꯜꯂꯛꯄꯗ ꯃꯣꯏ ꯃꯄꯥꯅꯁꯨ ꯏꯆꯥꯁꯤꯒꯤ ꯑꯆꯥꯄꯣꯠ ꯑꯃꯇꯪ ꯑꯣꯏꯔꯕꯁꯨ ꯂꯩꯕꯤꯔꯛꯄ ꯌꯥꯕꯅꯤ." "ꯍꯩ, ꯑꯩꯅ ꯉꯥꯡꯂꯤꯕꯁꯤꯗ ꯀꯔꯤ ꯁꯣꯏꯔꯒꯦ? ꯁꯦꯜ ꯇꯥꯟꯕꯒꯤ ꯑꯋꯥꯕꯗꯨ ꯈꯪꯗ꯭ꯔꯕꯅꯤꯅ ꯅꯣꯏꯗꯤ ꯁꯦꯜ ꯂꯣꯏꯊꯣꯛꯄꯒꯤ ꯋꯥꯈꯜꯗ ꯈꯜꯂꯒ ꯂꯩꯔꯣ." ꯑꯁꯨꯝꯅ ꯃꯇꯝ ꯍꯧꯈꯤꯕꯅ ꯍꯧꯖꯤꯛꯇꯤ ꯑꯇꯥꯡꯕꯁꯨ ꯄꯥꯈꯪ ꯐꯥꯔꯦ꯫ ꯑꯇꯥꯡꯕꯁꯨ ꯃꯄꯥꯅ ꯇꯧꯔꯤꯕꯗꯨ ꯌꯥꯝꯅ ꯄꯥꯝꯂꯝꯗꯦ꯫
ꯏꯕꯣꯆꯥ ꯅꯣꯡꯃꯗ ꯃꯆꯥꯕꯨ ꯐꯖꯅ ꯂꯣꯏꯅꯕꯤꯗꯕꯗꯨꯅ ꯑꯇꯥꯡꯕꯅ ꯃꯄꯥꯕꯨ ꯅꯨꯡꯁꯤꯗ꯭ꯔꯦ꯫ ꯂꯟ ꯊꯨꯝꯗꯨ ꯆꯤꯡꯗꯨꯝꯃꯨꯛꯅ ꯄꯩꯅ ꯂꯩꯔꯕꯁꯨ ꯑꯇꯥꯡꯕ ꯁꯦꯠꯄ ꯆꯥꯕ ꯃꯅꯤꯡ ꯊꯨꯡꯂꯝꯗꯦ꯫ ꯃꯁꯥꯅ ꯊꯕꯛ ꯁꯨꯗꯨꯅ ꯃꯐꯤ ꯃꯔꯣꯜ ꯂꯩꯖꯔꯝꯃꯤ꯫ ꯃꯦꯝꯆꯥ ꯆꯥꯛꯈꯨꯝꯗ ꯆꯥꯛ ꯊꯣꯡꯂꯤ꯫ ꯑꯇꯥꯡꯕꯁꯨ ꯆꯥꯛꯈꯨꯝꯗ ꯆꯪꯂꯛꯇꯨꯅ "ꯏꯃꯥ, ꯆꯥꯛ ꯂꯣꯏꯗ꯭ꯔꯤꯕꯣ? ꯑꯩ ꯊꯕꯛ ꯊꯦꯡꯈ꯭ꯔꯦ." "ꯂꯣꯏꯔꯦ ꯂꯣꯏꯔꯦ, ꯏꯃꯥ ꯊꯤꯔꯛꯑꯒꯦ." ꯑꯁꯤ ꯍꯥꯏꯗꯨꯅ ꯃꯦꯝꯆꯥꯅ ꯆꯥꯛꯇꯨ ꯊꯤꯕꯤꯔꯝꯃꯤ꯫ ꯑꯇꯥꯡꯕꯁꯨ ꯐꯝꯊꯔꯛꯇꯨꯅ ꯆꯥꯛꯇꯨ ꯆꯥꯔꯝꯃꯤ꯫ ꯃꯦꯝꯆꯥꯅ ꯃꯆꯥꯒꯤ ꯑꯋꯥꯠ ꯑꯄꯥ ꯌꯦꯡꯂꯝꯃꯤ꯫ "ꯆꯥꯛ ꯈꯔꯒ ꯍꯥꯞꯄꯧꯔꯣ ꯏꯕꯨꯡꯉꯣ." "ꯌꯥꯔꯦ, ꯍꯥꯞꯄꯛꯑꯅꯨ ꯏꯃꯥ. ꯍꯣꯔꯦꯟꯗꯤ ꯊꯕꯛ ꯁꯨꯕꯒꯤ ꯁꯦꯜ ꯐꯪꯕ ꯌꯥꯏꯌꯦ. ꯁꯦꯜ ꯐꯪꯂꯗꯤꯅꯦ ꯉꯥ ꯂꯩꯔꯛꯀꯦ. ꯉꯥ ꯆꯥꯁꯦ." "ꯍꯣꯏ ꯍꯣꯏ, ꯂꯩꯔꯛꯑꯣ ꯂꯩꯔꯛꯑꯣ." ꯑꯇꯥꯡꯕꯁꯨ ꯆꯥꯛ ꯇꯣꯛꯂꯗꯨꯅ ꯍꯧꯒꯠꯇꯨꯅ ꯊꯕꯛ ꯆꯠꯈ꯭ꯔꯦ꯫ ꯃꯦꯝꯆꯥꯅ ꯃꯆꯥꯒꯤ ꯆꯥꯔꯝꯕꯒꯤ ꯂꯨꯈꯥꯛ ꯆꯥꯛꯈꯨꯝꯁꯤꯡ ꯑꯗꯨ ꯂꯣꯏꯁꯤꯜꯂꯝꯃꯤ꯫ ꯊꯕꯛ ꯁꯨꯐꯝꯗꯅꯤ ꯑꯇꯥꯡꯕꯗꯨ ꯊꯕꯛ ꯁꯨꯔꯤꯕ ꯃꯌꯥꯝ ꯑꯗꯨꯒ ꯊꯕꯛ ꯁꯨꯅ ꯁꯨꯅ ꯋꯥꯔꯤ ꯁꯥꯔꯤ꯫ ꯅꯤꯃꯥꯏꯅ "ꯑꯇꯥꯡꯕ, ꯅꯪꯕꯨ ꯑꯩꯈꯣꯏꯅ ꯊꯕꯛ ꯁꯨꯔꯤꯕ ꯑꯁꯤꯗ ꯌꯥꯎꯔꯤꯁꯤꯕꯨ ꯋꯥꯗꯕ꯭ꯔꯅꯦ? ꯅꯔꯜ ꯅꯊꯨꯝꯁꯨ ꯆꯤꯡꯒꯨꯝꯅ ꯄꯩꯗꯨꯅ ꯂꯩꯔꯤꯕꯅꯤ." "ꯃꯥꯃꯥ, ꯂꯟ ꯊꯨꯝꯅ ꯆꯤꯡꯗꯧꯅ ꯄꯩꯗꯨꯅ ꯂꯩꯔꯕꯁꯨ ꯅꯣꯡꯃꯇ ꯏꯟꯁꯥꯡ ꯑꯍꯥꯎꯕ ꯑꯃꯠꯇ ꯆꯥꯕ ꯐꯪꯗꯦ꯫ ꯂꯟ ꯊꯨꯝ ꯃꯌꯥꯝ ꯂꯩ ꯍꯥꯏꯗꯨꯅ ꯀꯩꯗꯧꯅꯗꯣꯏꯅꯣ? ಲಾಯರಬ ಇಮುಂಗ ಅಮದ ಪೋಕ್ಲಂಬನ ಹೇನ ಫೈದ ನೋಯಿಗಿ ಪಾಬದೋ ಲಿಕ್ತಿ ಲಿಕ್ಪನಿ ಹೆ ಥಾಯಿನ ಸೆಲ್ ಪೂರಬಸುನೆ ಮಾನ ಥಾಕಿಬ ಮತಂದೋ ಸೋಯಿರಬದಿನೆ ಮಾಗಿ ಇಂಖೋಲ್ ಪತಾ ನತ್ರಗ ಅರೈಬ ಸನಾ ಹೆಕ್ತ ಲೌಬನಿ ಖಂಗ್ರಿದ ಮಾಮ ಅಖೋಯ್ ಪಾಬಸಿಬು ಕರಂ ಕಾಂದ ವಖಲ್ ತಾರಕದೋಯ್ನು ಮೀನಸು ಅಖೋಯ್ ಪಾಬಸೆ ಯಾಮ್ ನುಂಸಿದ್ರಬನಿ ಅಸಮ್ನ ವಾರಿ ಸಾದುನ ಥಬಕ್ ಅದು ಸುರಮ್ಮೆ ಇಬೋಚಾದು ಥೊಂಗಾಲೋಮ್ದ ngang ಚಂಗ್ಲೈ ಮೆಮ್ಚಾಸು ಪೊಲಾಂಕೋಕ್ತ ಫೌರಿಬ ಫಿ ಅದು ಲೌಶಿಲಗ ಮಾಗಿ ನುಪಾನ ಥೊಂಗಾಲೋಮ್ದಗಿ ಖರ ಸಾವ್ನ ಚಂಗ್ಲಕ್ಪದು ಉಬದ ಮೊಯ್ಮಪಾ ಕೈದೌರಗೆ ಮುರುಮುರುಮ್ ಸೋಲಗ ಚಂಗ್ಲಕ್ಲಿಬದುಬೋ ಅಖೋಯ್ ಲೆಕಾಯ್ ಮೀಸೆ ಮಿವಾ ngangbದ ಒಂಥೋಕ್ನಸು ಪಾಮ್ಜಖ್ರೆ ಅದುಬು ಕೈದೌರಗೆ ಹೈಬಾ ಓ ಮಖಾ ಥಂಗ್ಬಗಿ ಖುರಾ ನಿಂಗ್ಥೇಮ್ದೋ ಲಂಬಿದ ಥೇಂಗ್ನರಮಿ ಮಾನ ಹಾಯ್ರಿಬ ಇಬೋಜಾ ನಂಗ್ನ ತಾಲಿಬ ಲನ್ ಥುಮ್ ಮಯಾಮ್ದು ಸಿಬದ ಪುದೋಯ್ರಾನ ಹಂಗೈಬನಿನೆ ಅದುಗಿ ಒಯ್ರೆ ಮೊಯ್ ಮಪಾನ ಸಾವ್ನ ಲಾಕ್ಲಿಬದೆ ಮೀನ ಹಾಯ್ರಿಬದೋ ಚುಂಬು ಚುಮ್ಡ್ರ ಲನ್ ಥುಮ್ ಮಯಾಮ್ ಅಮ ಲೈ ಹಾಯ್ದುನ ನೋಂಗ್ಮತ ಚಾನಿಂಗ್ಬ ಅಮತಸು ಚಾಬ ಫಂಗ್ದೆ ಸೆನಿಂಗ್ಬ ಅಮತಸು ಸೆಟ್ಪ ಫಂಗ್ದೆ ಹೈ ಲನ್ ಥುಮ್ ಯಾಮ್ನ ಲೈ ಹಾಯ್ದುನ ಚಾಥೋಕ್ ಥಕ್ಥೋಕ್ಲಬದಿ ಲನ್ ಥುಮ್ ಮಯಾಮಸು ಲೈಖಿದ್ರೋ ಐನ ಚಾಥೋಕ್ ಥಕ್ಥೋಕ್ತನ ಥಂಬದಗಿ ಹೌಜಿಕ್ತಿ ಖುಲಸಿದ ಅಖೋಯ್ದಗಿ ಹೇನ ನುಂಗಾಯ್ಬ ಇಮುಂಗ್ ಅಮತ್ತ ಲೈತ್ರೆದನ ತಂಜಾ ಅದುದ ಅತಾಂಗ್ಬದು ngazao ma yanduna konthonglomdagi changlai machanupana nga puraga changlakpadu ubada ibochana masina kadaidagi nga long puraisina namana cha changdana khadang amu thadarani aidane imungda changja horake ase hairamlaga ibochado imungda changki ibunga nang halabo haima nga dudi onthokna chawkhreda ima pena charage haidana nga chawse hekta leiraga laabani ima ai nga se semnanaba tawrurage ima su chak thongnanaba tawbiruro hoi hoi ima ne chak thongnaba tawrurage ase haiduna memcha so imungda changkhre atangba su nga adu semni nga semba loiduna imungda pusilai ima sigi nga sina tawro aduga sina thongjilo hayeng ngaril chagi hoi hoi ima thonglage asumna memcha na nga do yamna hauna thongduna mapuroibaga machaga bu chak chana na ba haiduna kaurami ibo chaga atangbaga su chak chaba changlai ibo cha do chak chana na ba phamtharai ensang adu de yengduna khangdaba sadana hairai kari ensang no ni sidi nga thongba natrane kadai degi selna nga leiraga thongino ho ngasi se nachanu pagi thabak subagi sel phangye haiduna nga leiraktana thonglibane sel do tongsinge haidadana nga lei thoklibani ho nungtigi chaba nate nong phadok chabani memcha macha nupa de yengduna ibungo chak to chaba hawrudana hoima asamna chak to chaduna chak toklaga magi phamungda tumba changnakhre ahingi matamni asibagi laido ibocha gi thawai loba laklami ibocha magi hakchang adudagi thawai do thoraklami asibagi lai adu ubada hai nangana mafam asida kitoba laina
ꯄꯣꯠ ꯍꯨꯔꯥꯟꯕ ꯂꯥꯛꯏꯕ꯭ꯔꯥ? ꯑꯩ ꯑꯁꯤꯕꯒꯤ ꯂꯥꯏꯅꯤ. ꯑꯩꯅ ꯃꯐꯝ ꯑꯁꯤꯗ ꯂꯥꯛꯂꯤꯕꯁꯦ ꯅꯪꯒꯤ ꯊꯋꯥꯏꯕꯨ ꯂꯧꯕ ꯂꯥꯛꯂꯤꯕꯅꯤ. ꯀꯔꯤ? ꯑꯩꯒꯤ ꯊꯋꯥꯏ ꯂꯧꯕ ꯂꯥꯛꯄꯅꯤ ꯍꯥꯏꯕ? ꯀꯔꯤꯒꯤ ꯑꯩꯒꯤ ꯊꯋꯥꯏꯗꯤ ꯂꯧꯒꯗꯧꯔꯤꯕ? ꯑꯩꯗꯤ ꯁꯤꯁꯨ ꯁꯤꯗ꯭ꯔꯤ. ꯏꯕꯣꯆꯥ, ꯍꯧꯖꯤꯛꯇꯤ ꯅꯪꯁꯦ ꯁꯤꯔꯕꯅꯤ. ꯊꯥꯖꯗ꯭ꯔꯒꯅ ꯐꯃꯨꯡꯗ ꯅꯪꯒꯤ ꯊꯋꯥꯏ ꯌꯥꯎꯗ꯭ꯔꯕ ꯍꯛꯆꯥꯡꯅ ꯇꯥꯗꯨꯅ ꯂꯩꯔꯤꯕꯁꯤꯕꯨ ꯎꯗꯕ꯭ꯔꯣ? ꯏꯕꯣꯆꯥꯗꯣ ꯃꯥꯒꯤ ꯐꯃꯨꯡ ꯑꯗꯨꯗ ꯌꯦꯡꯉꯤ. ꯃꯥꯒꯤ ꯍꯛꯆꯥꯡ ꯑꯗꯨꯅ ꯇꯥꯗꯨꯅ ꯂꯩꯕꯗꯨ ꯎꯕꯗ ꯏꯕꯣꯆꯥ ꯀꯞꯇꯨꯅ, "ꯀꯔꯤ? ꯑꯩ ꯁꯤꯔꯕ? ꯃꯃꯥ, ꯑꯇꯥꯡꯕ, ꯑꯩ ꯁꯤꯔꯦꯅꯦ. ꯅꯣꯏꯕꯨ ꯍꯧꯒꯠꯂꯨꯅꯦꯍꯦ." "ꯏꯕꯣꯆꯥ, ꯅꯪꯅ ꯍꯤꯡꯂꯤꯉꯩꯗ ꯑꯐꯕ ꯊꯕꯛ ꯑꯃꯠꯇꯁꯨ ꯇꯧꯈꯤꯗꯦ. ꯑꯗꯨꯅ ꯅꯍꯥꯛ ꯑꯁꯦ ꯐꯠꯇꯕ ꯃꯤ. ꯍꯧꯖꯤꯛꯇꯤ ꯅꯪꯒꯤ ꯃꯇꯝ ꯂꯣꯏꯔꯦ. ꯆꯠꯂꯁꯤ ꯂꯥꯛꯑꯣ." "ꯑꯁꯤꯕꯒꯤ ꯂꯥꯏ, ꯑꯃꯨꯛꯇ ꯉꯥꯏꯕꯤꯈꯣ. ꯑꯩꯒꯤ ꯁꯅꯥ ꯂꯨꯄꯥꯁꯤꯡꯁꯦ ꯑꯃꯨꯛꯇ ꯍꯥꯞꯆꯤꯟꯖꯈꯤꯒꯦ." "ꯍꯦ ꯏꯕꯣꯆꯥ, ꯅꯪꯒꯤ ꯁꯅꯥ ꯂꯨꯄꯥꯁꯤꯡꯗꯣ ꯂꯥꯏꯔꯩꯄꯥꯛꯇ ꯄꯨꯔꯛꯄ ꯌꯥꯔꯣꯏꯅꯦ." "ꯀꯔꯤ? ꯀꯔꯤ ꯍꯥꯏꯕ? ꯑꯁꯤꯕꯒꯤ ꯂꯥꯏ, ꯑꯩꯒꯤ ꯁꯅꯥ ꯂꯨꯄꯥꯁꯤꯡꯗꯣ ꯑꯃꯠꯇ ꯄꯨꯕ ꯌꯥꯔꯣꯏ ꯍꯥꯏꯕ?" "ꯏꯕꯣꯆꯥ, ꯅꯍꯥꯛ ꯄꯣꯛꯄꯗ ꯀꯔꯤꯁꯨ ꯄꯨꯈꯤꯗꯦ. ꯑꯗꯨꯒꯨꯝꯅ ꯁꯤꯕꯗꯁꯨ ꯀꯔꯤꯃꯠꯇ ꯄꯨꯕ ꯌꯥꯔꯣꯏ. ꯁꯤꯕꯗ ꯀꯔꯤꯝꯇ ꯄꯨꯕꯁꯨ ꯌꯥꯔꯣꯏꯗꯕꯁꯤꯗ ꯅꯈꯣꯏ ꯃꯤꯑꯣꯏꯕꯅ ꯂꯝꯒꯤꯗꯃꯛ ꯈꯠꯅꯔꯤ, ꯆꯩꯅꯔꯤ. ꯅꯈꯣꯏ ꯇꯥꯏꯕꯪ ꯃꯤꯑꯣꯏꯕ ꯑꯁꯤꯗꯒꯤ ꯍꯦꯟꯅ ꯃꯕꯨꯛ ꯐꯠꯇꯕꯁꯦ ꯃꯥꯂꯦꯝ ꯑꯁꯤꯗ ꯂꯩꯇꯦ. ꯆꯠꯅꯅꯕ ꯇꯧꯔꯁꯤ. ꯑꯩ ꯊꯋꯥꯏ ꯈꯔꯁꯨ ꯂꯧꯔꯨꯒꯗꯕꯅꯤ." "ꯑꯁꯤꯕꯒꯤ ꯂꯥꯏ, ꯃꯇꯝ ꯈꯔ ꯈꯛꯇꯤ ꯑꯩꯕꯨ ꯍꯤꯡꯍꯟꯕꯤꯌꯨ. ꯑꯩꯒꯤ ꯁꯦꯜ ꯄꯨꯈꯤꯕꯁꯤꯡꯗꯣ ꯑꯃꯨꯛꯇ ꯂꯧꯁꯤꯜꯂꯝꯈꯤꯒꯦ. ꯑꯩꯅ ꯑꯍꯥꯎꯕ ꯑꯃꯠꯇ ꯆꯥꯗꯅ ꯍꯪꯒꯥꯝ ꯊꯣꯡꯕ ꯆꯥꯗꯨꯅ ꯁꯦꯜ ꯇꯨꯡꯁꯤꯟꯖꯔꯛꯈꯤꯕꯅꯤ." "ꯏꯕꯣꯆꯥ, ꯅꯪ ꯍꯧꯖꯤꯛ ꯐꯥꯎꯕ ꯋꯥꯈꯜ ꯇꯥꯗ꯭ꯔꯤ. ꯅꯪꯁꯦ ꯑꯁꯤꯕ ꯊꯋꯥꯏꯅꯤ. ꯅꯪꯕꯨ ꯍꯤꯡꯍꯟꯕꯗꯤ ꯑꯃꯨꯛ ꯌꯥꯔꯔꯣꯏ. ꯑꯗꯨꯅ ꯅꯪꯒꯤ ꯊꯋꯥꯏꯅ ꯊꯥ ꯑꯃ ꯃꯐꯝ ꯑꯁꯤꯗ ꯂꯩꯗꯨꯅ ꯃꯈꯣꯏꯅ ꯅꯪꯒꯤ ꯃꯔꯝꯗ ꯀꯔꯤ ꯈꯜꯂꯤ ꯍꯥꯏꯕꯗꯣ ꯅꯪꯅ ꯈꯪꯕ ꯉꯝꯂꯒꯅꯤ. ꯊꯥ ꯑꯃꯒꯤ ꯃꯇꯨꯡꯗ ꯑꯩ ꯅꯪꯕꯨ ꯂꯧꯕ ꯂꯥꯛꯂꯒꯦ." ꯑꯁꯤ ꯍꯥꯏꯔꯝꯂꯒ ꯑꯁꯤꯕꯒꯤ ꯂꯥꯏ ꯑꯗꯨ ꯆꯠꯈꯤꯔꯝꯃꯤ. ꯑꯌꯨꯛꯅꯤ. ꯃꯦꯝꯆꯥ ꯊꯦꯡꯂ ꯐꯥꯎꯕ ꯃꯥꯒꯤ ꯅꯨꯄꯥꯅ ꯍꯧꯒꯠꯂꯛꯇꯕ ꯑꯗꯨꯗ ꯃꯥꯒꯤ ꯅꯨꯄꯥꯅ ꯇꯨꯝꯂꯤꯕ ꯐꯃꯨꯡ ꯑꯗꯨꯗ ꯆꯪꯗꯨꯅ ꯃꯥꯒꯤ ꯅꯨꯄꯥꯕꯨ ꯍꯧꯗꯣꯛꯂꯝꯃꯤ. "ꯃꯣꯏ ꯃꯄꯥ, ꯊꯦꯡꯉꯦ, ꯍꯧꯒꯠꯄꯤꯔꯣ." ꯃꯦꯝꯆꯥ ꯃꯥꯒꯤ ꯅꯨꯄꯥꯒꯤ ꯃꯁꯥꯗ ꯅꯣꯝꯗꯨꯅ ꯍꯧꯗꯣꯛꯂꯕ ꯐꯥꯎꯕ ꯇꯥꯗ꯭ꯔꯕ ꯑꯗꯨꯗ ꯃꯦꯝꯆꯥ ꯃꯆꯥꯅꯨꯄꯥ ꯑꯇꯥꯡꯕꯕꯨ ꯀꯟꯅ ꯀꯟꯅ ꯀꯧꯔꯝꯃꯤ. ꯑꯇꯥꯡꯕꯁꯨ ꯆꯪꯂꯛꯏ. "ꯀꯩꯗꯧꯔꯒꯦ ꯏꯃꯥ, ꯅꯆꯥꯕꯨ ꯀꯧꯕꯕꯣ?" "ꯅꯣꯏ ꯄꯥꯕꯁꯦ ꯏꯃꯥꯅ ꯍꯧꯗꯣꯛꯂꯕꯁꯨ ꯇꯥꯗ꯭ꯔꯦ. ꯑꯃꯥꯏꯕ ꯇꯣꯝꯕꯩꯗꯣ ꯑꯃꯨꯛꯇ ꯀꯧꯔꯨꯁꯨ ꯆꯠꯂꯨ." "ꯍꯣꯏ ꯏꯃꯥ, ꯑꯩ ꯀꯧꯔꯨꯒꯦ." ꯑꯇꯥꯡꯕꯗꯨ ꯆꯦꯟꯆꯠ ꯇꯧꯗꯨꯅ ꯑꯃꯥꯏꯕ ꯇꯣꯝꯕꯩꯕꯨ ꯀꯧꯕ ꯆꯠꯈꯤꯔꯝꯃꯤ. ꯏꯕꯣꯆꯥꯒꯤ ꯊꯋꯥꯏꯅ ꯃꯥꯒꯤ ꯅꯨꯄꯤꯕꯨ ꯌꯦꯡꯗꯨꯅ, "ꯃꯃꯥ, ꯑꯃꯥꯏꯕ ꯀꯧꯔꯁꯨ ꯀꯥꯟꯅꯔꯔꯣꯏ. ꯑꯩꯁꯦ ꯁꯤꯔꯕꯅꯤ." ꯉꯥꯏꯍꯥꯛ ꯂꯩꯕꯒ ꯑꯇꯥꯡꯕꯅ ꯑꯃꯥꯏꯕ ꯇꯣꯝꯃꯩꯕꯨ ꯄꯨꯗꯨꯅ ꯂꯥꯛꯂꯝꯃꯤ. ꯇꯣꯝꯃꯩꯅ ꯏꯕꯣꯆꯥꯕꯨ ꯌꯦꯡꯂꯝꯃꯤ. "ꯏꯕꯣꯆꯥꯗꯤ ꯑꯩꯈꯣꯏꯕꯨ ꯊꯥꯗꯣꯛꯇꯨꯅ ꯆꯠꯈ꯭ꯔꯦ." "ꯀꯔꯤꯅꯣ ꯍꯥꯏꯕꯤꯔꯤꯕꯁꯤꯕꯣ? ꯗꯥꯗꯥ, ꯃꯣꯏ ꯃꯄꯥꯕꯨ ꯂꯩꯇ꯭ꯔꯦ ꯍꯥꯏꯕ?" "ꯂꯩꯇ꯭ꯔꯦ." ꯃꯦꯝꯆꯥꯗꯣ ꯃꯥꯒꯤ ꯅꯨꯄꯥꯅ ꯂꯩꯇꯕ ꯑꯗꯨꯗ ꯅꯨꯡꯉꯥꯏꯇꯕꯗꯤ ꯐꯥꯎꯔꯝꯃꯤ. ꯑꯗꯨꯕꯨ ꯀꯥ ꯍꯦꯟꯅ ꯅꯨꯡꯉꯥꯏꯇꯕꯗꯤ ꯐꯥꯎꯔꯝꯗꯦ. ꯀꯞꯄꯁꯨ ꯀꯞꯂꯝꯗꯦ. ꯉꯥꯏꯍꯥꯛꯀꯤ ꯃꯇꯨꯡꯗ ꯂꯩꯀꯥꯏꯒꯤ ꯃꯤꯁꯤꯡꯁꯨ ꯂꯥꯛꯇꯨꯅ ꯏꯕꯣꯆꯥꯒꯤ ꯑꯔꯣꯏꯕ ꯃꯊꯧ ꯃꯉꯝ ꯄꯥꯡꯊꯣꯛꯅꯕ ꯇꯧꯔꯝꯃꯤ. ꯀꯅꯥ ꯑꯃꯠꯇ ꯀꯞꯅꯔꯝꯗꯦ. "ꯑꯩꯒꯤ ꯅꯨꯄꯤꯒ ꯏꯆꯥꯒꯁꯦ ꯑꯩ ꯁꯤꯕꯒꯤꯒ ꯀꯞꯇꯦꯅꯦ. ꯏꯆꯥ ꯅꯨꯄꯥ ꯑꯁꯤꯗꯤ ꯃꯄꯥ ꯁꯤꯔꯒ ꯅꯣꯛꯄꯨ ꯅꯣꯛꯏꯅꯦ. ꯃꯃꯥ ꯑꯁꯤꯗꯤ ꯈꯔ ꯅꯨꯡꯉꯥꯏꯇꯕ ꯃꯥꯜꯂꯤ. ꯑꯗꯨꯕꯨ ꯃꯥꯁꯨ ꯀꯞꯇꯦꯅꯦ." ꯑꯁꯤꯕ ꯍꯪꯕ ꯂꯥꯛꯂꯤꯕ ꯅꯨꯄꯥ ꯈꯔꯅ ꯉꯥꯡꯅꯔꯤꯕꯗꯣ ꯏꯕꯣꯆꯥꯅ ꯇꯥꯔꯝꯃꯤ. "ꯏꯕꯣꯆꯥ ꯑꯁꯤꯕꯨ ꯀꯃꯥꯏ ꯁꯤꯔꯤꯖꯥꯠꯅꯣ? ꯉꯔꯥꯡ ꯂꯝꯕꯤꯗ ꯊꯦꯡꯅꯔꯝꯕꯗꯗꯤ ꯀꯩꯁꯨ ꯇꯧꯍꯧꯗꯕꯅꯤ." "ꯍꯣ ꯐꯠꯃꯟꯗꯗꯅꯅꯦ, ꯂꯥꯏꯅ ꯃꯈꯧꯔꯤ ꯃꯦꯠꯂꯒ ꯍꯥꯠꯂꯤꯕ ꯑꯣꯏꯔꯝꯅꯤ. ꯃꯥ ꯁꯤꯈꯤꯕꯁꯦ ꯌꯥꯝ ꯐꯔꯕꯅꯤ. ꯈꯨꯜ ꯑꯁꯦ ꯈꯔꯗꯤ ꯅꯨꯡꯉꯥꯏꯔꯅꯤ. ꯑꯩꯗꯤꯅꯦ, ꯏꯇꯩꯃ ꯃꯦꯝꯆꯥꯒ ꯏꯕꯨꯡꯉꯣ ꯑꯇꯥꯡꯕꯒꯒꯤ ꯈꯜꯂꯒ ꯑꯁꯤꯕ ꯍꯪꯕ ꯂꯥꯛꯄꯅꯤ. ꯇꯥ ꯏꯕꯣꯆꯥꯗꯤ ꯁꯨꯡꯅꯨꯡ ꯍꯦꯛ ꯅꯨꯡꯁꯤꯗꯦꯍꯦ. ꯑꯩꯈꯣꯏꯁꯨ ꯃꯃꯥ ꯃꯆꯥ ꯑꯁꯤꯒꯤ ꯈꯜꯂꯒ ꯂꯥꯛꯄꯅꯤꯗ." ꯂꯩꯀꯥꯏꯒꯤ ꯃꯤꯁꯤꯡ ꯑꯗꯨꯅ ꯊꯤꯅ ꯊꯤꯅ ꯉꯥꯡꯅꯔꯤꯕꯗꯨ ꯇꯥꯕꯗ ꯏꯕꯣꯆꯥꯗꯣ ꯃꯥꯒꯤ ꯃꯔꯥꯜꯁꯤꯡ ꯑꯗꯨ ꯈꯪꯖꯔꯛꯏ. ꯑꯁꯨꯝꯅ ꯃꯇꯝ ꯈꯔ ꯍꯧꯈ꯭ꯔꯦ. ꯏꯕꯣꯆꯥꯒꯤ ꯁꯣꯔꯥꯠꯁꯨ ꯂꯣꯏꯈ꯭ꯔꯦ. ꯏꯕꯣꯆꯥꯗꯨ ꯅꯤꯡꯁꯤꯡꯅꯈꯤꯗ꯭ꯔꯦ, ꯀꯅꯥꯅꯁꯨ ꯂꯣꯏꯅ ꯀꯥꯎꯅꯈ꯭ꯔꯦ. ꯃꯦꯝꯆꯥꯒ ꯑꯇꯥꯡꯕꯒꯁꯨ ꯏꯕꯣꯆꯥ ꯂꯩꯇ꯭ꯔꯕꯗ ꯌꯥꯝꯅ ꯍꯔꯥꯎ ꯅꯨꯡꯉꯥꯏꯅ ꯂꯩꯃꯤꯟꯅꯔꯝꯃꯤ. ꯏꯕꯣꯆꯥꯒꯤ ꯊꯋꯥꯏꯁꯨ ꯌꯨꯝ ꯑꯗꯨꯗ ꯂꯩꯗꯨꯅ ꯃꯃꯥ ꯃꯆꯥꯒꯤ ꯃꯇꯧ ꯑꯗꯨ ꯌꯦꯡꯂꯤ. ꯏꯕꯣꯆꯥꯅ ꯊꯅꯝꯕ ꯂꯟ ꯊꯨꯝ ꯃꯌꯥꯝ ꯑꯗꯨꯅ ꯃꯤꯒꯤ ꯃꯇꯦꯡ ꯄꯥꯡꯂꯝꯃꯤ.
ꯈꯨꯜ ꯑꯗꯨꯒꯤ ꯃꯤꯁꯤꯡꯅ ꯃꯃꯥ ꯃꯆꯥꯕꯨ ꯂꯥꯏꯒꯨꯝꯅ ꯈꯟꯅꯔꯝꯃꯤ꯫ ꯅꯨꯡꯁꯤꯅꯁꯨ ꯁꯣꯟꯅꯔꯝꯃꯤ꯫ ꯏꯕꯣꯆꯥ ꯃꯥꯒꯤ ꯅꯨꯄꯤꯒ ꯃꯆꯥꯒꯕꯨ ꯃꯤꯅ ꯅꯨꯡꯁꯤꯅ ꯂꯥꯏꯒꯨꯝꯅ ꯈꯟꯅꯕꯗꯨ ꯎꯕꯗ ꯍꯔꯥꯎꯔꯝꯃꯤ꯫ ꯏꯕꯣꯆꯥꯅ ꯈꯜꯂꯤ, ꯑꯩꯁꯦ ꯀꯌꯥꯗ ꯄꯪꯂꯤꯕꯅꯣ? ꯁꯤꯕꯗꯁꯨ ꯄꯨꯕ ꯌꯥꯗꯕ ꯂꯟ ꯊꯨꯝ ꯈꯔꯒꯤꯗꯃꯛ ꯑꯩꯅ ꯈꯨꯜ ꯑꯁꯤꯒꯤ ꯃꯤꯁꯤꯡꯕꯨ ꯌꯥꯝꯅ ꯑꯣꯠꯈꯤ꯫ ꯑꯩꯅ ꯑꯣꯠꯈꯤꯕꯗꯨꯅ ꯃꯔꯝ ꯑꯣꯏꯔꯒ ꯑꯩꯕꯨ ꯃꯤꯁꯤꯡ ꯑꯁꯤꯅ ꯅꯨꯡꯁꯤꯈꯤꯗꯕꯅꯤ꯫ ꯑꯩ ꯉꯁꯤꯗꯤ ꯈꯪꯂꯦ, ꯈ꯭ꯋꯥꯏꯗꯒꯤ ꯃꯔꯨ ꯑꯣꯏꯕꯗꯤ ꯂꯟ ꯊꯨꯝ ꯁꯅꯥ ꯂꯨꯄꯥꯅ ꯑꯣꯏꯔꯝꯗ꯭ꯔꯦ, ꯃꯤꯅꯨꯡꯁꯤ ꯍꯥꯏꯕꯁꯤꯅ ꯈ꯭ꯋꯥꯏꯗꯒꯤ ꯃꯔꯨ ꯑꯣꯏꯔꯝꯂꯦ꯫ ꯑꯁꯤꯕꯒꯤ ꯂꯥꯏ ꯑꯗꯨ ꯂꯥꯛꯇꯨꯅ, ꯏꯕꯣꯆꯥ ꯍꯧꯖꯤꯛꯇꯤ ꯑꯩꯅ ꯊꯥꯔꯝꯕ ꯃꯇꯝ ꯑꯗꯨꯁꯨ ꯁꯨꯔꯦ, ꯂꯥꯛ ꯂꯥꯏꯔꯦꯝꯂꯦꯟꯗ ꯆꯠꯂꯁꯤ ꯑꯁꯤꯕꯒꯤ ꯂꯥꯏ꯫ ꯑꯁꯨꯝꯅ ꯑꯁꯤꯕꯒꯤ ꯂꯥꯏ ꯑꯗꯨꯒ ꯏꯕꯣꯆꯥꯒ ꯂꯥꯏꯔꯩꯄꯥꯛꯇ ꯆꯠꯈꯤꯔꯝꯃꯤ꯫ ꯃꯦꯝꯆꯥꯒ ꯃꯆꯥꯅꯨꯄꯥ ꯑꯇꯥꯡꯕꯒꯁꯨ ꯃꯤꯒꯤ ꯃꯇꯦꯡ ꯄꯥꯡꯗꯨꯅ ꯌꯥꯝꯅ ꯅꯨꯡꯉꯥꯏꯅ ꯂꯩꯔꯝꯃꯤ꯫ ꯃꯇꯝ ꯈꯔꯒꯤ ꯃꯇꯨꯡꯗ ꯑꯇꯥꯡꯕꯁꯨ ꯅꯨꯄꯤ ꯑꯃ ꯊꯤꯖꯤꯟꯕꯤꯔꯝꯃꯤ꯫ ꯆꯍꯤ ꯈꯔꯒꯤ ꯃꯇꯨꯡꯗꯗꯤ ꯑꯇꯥꯡꯕꯒꯤ ꯃꯆꯥꯅꯨꯄꯥ ꯑꯃ ꯐꯪꯖꯔꯝꯃꯤ꯫ ꯃꯦꯝꯆꯥꯗꯤ ꯃꯁꯨꯒꯤ ꯀꯨꯝꯍꯩ ꯌꯦꯡꯗꯨꯅ ꯌꯥꯝꯅ ꯅꯨꯡꯉꯥꯏꯅ ꯂꯩꯈꯤꯔꯝꯃꯤ꯫